ꯉꯁꯤꯗꯤ ꯃꯌꯥꯝ ꯍꯤꯡꯒꯣꯜ ꯑꯃ ꯎꯠꯆꯔꯛꯀꯦ ꯃꯃꯥꯡꯗꯁꯨ ꯎꯠꯄꯨꯗꯤ ꯎꯠꯈ꯭ꯔꯕꯅꯦꯕꯀꯣ ꯑꯗꯣ ꯁꯤꯒꯤ ꯍꯤꯡꯒꯣꯜꯁꯦ ꯍꯩꯔꯥꯡꯒꯣꯏꯊꯣꯡꯗ ꯑꯣꯏꯗꯣꯏꯅꯦꯕꯀꯣ ꯍꯩꯔꯥꯡꯒꯣꯏꯊꯣꯡꯒꯤ ꯊꯣꯡꯒꯤ ꯍꯦꯛ ꯑꯣꯄꯣꯖꯤꯠꯇ ꯑꯣꯏꯗꯣꯏꯅꯦ ꯁꯤ ꯊꯥꯗꯣꯛꯆꯒꯦ ꯇꯧꯕꯅꯦ ꯑꯗꯣ ꯃꯌꯥꯝ ꯄꯥꯝꯕ ꯂꯩꯔꯒꯗꯤ ꯀꯟꯇꯦꯛ ꯇꯧꯕꯤꯔꯛꯑꯣ ꯁꯤꯒꯤꯁꯦ ꯁꯤ ꯈꯥꯔꯤ ꯃꯄꯥꯁꯤꯒꯤ ꯄꯔꯦꯡ ꯁꯤꯗꯒꯤ ꯍꯧꯔꯒ ꯑꯁꯣꯝ ꯀꯣ ꯑꯗꯒꯤ ꯁꯤꯁꯦ ꯃꯣꯏ ꯑꯃꯣꯠꯄ ꯃꯌꯥꯝ ꯂꯩꯁꯟꯕꯁꯦ ꯅꯨꯡꯗꯤ ꯅꯨꯡꯉꯥꯏꯇ꯭ꯔꯦ ꯚꯤꯗꯤꯑꯣ ꯅꯝꯕꯗꯀꯣ ꯑꯗꯣ ꯁꯨꯃꯥꯏꯅ ꯂꯥꯛꯑꯀꯥꯟꯗ ꯑꯁꯤꯗ ꯑꯃ ꯆꯦꯜꯂꯤꯁꯦ ꯕꯥꯎꯟꯗ꯭ꯔꯤ ꯑꯃ ꯀꯣ ꯑꯁꯤꯕꯨ ꯑꯣꯏꯗꯣꯏꯅꯦ ꯆꯥꯎꯕꯅꯦ ꯑꯗꯨꯝ ꯌꯨꯝ ꯑꯃ ꯑꯗꯨꯝ ꯃꯤ ꯌꯥꯝꯗꯕꯀꯣ ꯑꯗꯨꯒꯨꯝꯕ ꯌꯨꯝ ꯑꯃ ꯁꯥꯕꯒꯤꯗꯤ ꯆꯞ ꯆꯥꯕ ꯖꯒꯥ ꯑꯣꯏꯗꯣꯏꯅꯦꯕꯀꯣ ꯁꯨꯃꯥꯏꯅ ꯂꯩꯌꯦ ꯑꯗꯒꯤ ꯁꯤꯒꯤ ꯕ꯭ꯂꯨꯅ ꯈꯥꯔꯤꯁꯦ ꯁꯤꯕꯨ ꯑꯣꯏꯗꯣꯏꯕ ꯁꯨꯃꯥꯏꯅꯀꯣ ꯑꯩ ꯈꯤꯇꯪ ꯂꯥꯞꯊꯣꯛꯅ ꯎꯠꯂꯛꯀꯦ ꯁꯨꯃꯥꯏꯅ ꯂꯩꯗꯣꯏꯅꯦ ꯑꯩꯅ ꯅꯝꯕꯁꯤꯗꯀꯣ ꯄꯤꯛꯄ ꯃꯥꯟꯕ ꯋꯥꯅꯤ ꯂꯥꯛꯑꯒ ꯃꯌꯥꯝ ꯌꯦꯡꯕꯤꯕ ꯌꯥꯅꯤ ꯁꯨꯃꯥꯏꯅ ꯂꯩꯕꯅꯦ ꯁꯤꯒꯤ ꯃꯄꯥꯁꯤꯗꯒꯤ ꯁ꯭ꯋꯥꯏꯗꯩ ꯍꯧꯔꯒꯀꯣ ꯁꯨꯃꯥꯏꯅ ꯑꯆꯧꯕꯁꯦ ꯁꯤ ꯖꯒꯥꯁꯦ ꯑꯣꯏꯗꯣꯏꯅꯦ ꯑꯥꯗ ꯈꯥꯔꯤꯁꯤ ꯂꯩꯔꯦ ꯑꯗꯨꯒ ꯁꯤꯒꯤ ꯕ꯭ꯂꯨꯅ ꯈꯥꯔꯤꯁꯦ ꯁꯤꯕꯨ ꯑꯣꯏꯗꯣꯏꯅꯦꯕꯀꯣ ꯁꯨꯃꯥꯏꯅ ꯂꯩꯌꯦ ꯍꯩꯔꯥꯡꯒꯣꯏꯊꯣꯡꯒꯤ ꯕ꯭ꯔꯤꯖ ꯊꯣꯡ ꯂꯩꯕꯗꯣ ꯑꯗꯨꯒꯤ ꯍꯦꯛ ꯑꯣꯄꯣꯖꯤꯠꯇ ꯑꯣꯏꯗꯣꯏꯅꯦꯕꯀꯣ ꯁꯨꯃꯥꯏꯅ ꯂꯩꯔꯀꯥꯟꯗ 4.5 ꯍꯥꯏꯕ ꯑꯗꯨꯅ ꯑꯩ ꯀꯥꯎꯈ꯭ꯔꯤꯅꯤ ꯉꯥꯛꯇꯪ 4.5 ꯍꯥꯏꯕ 4.5 ꯈꯤꯇꯪ ꯍꯦꯟꯕ ꯖꯒꯥ ꯑꯣꯏꯗꯣꯏꯕ ꯁꯤꯁꯦꯀꯣ ꯑꯗꯨꯅꯦꯅ ꯑꯩꯁꯨ ꯈꯪꯗꯦ ꯂꯝꯒꯨꯝꯕꯒꯤ ꯑꯗꯨꯒꯨꯝꯕꯒꯤ ꯃꯔꯣꯟꯁꯦ ꯀꯌా ꯈꯪꯗꯦ 4.5 ꯄꯥꯛꯄ ꯑꯣꯏꯗꯣꯏꯕ ꯂꯝꯁꯦ ꯈꯔ ꯍꯦꯟꯅ ꯁꯤꯗꯒꯤ ꯍꯧꯖꯤꯛꯀꯤ ꯎꯠꯈꯤꯕꯗꯣ ꯁꯤꯗꯒꯤ ꯍꯧꯔꯒꯀꯣ ꯁꯨꯃꯥꯏꯅ ꯁꯤ ꯂꯩꯔꯦ ꯁꯣꯝꯗ ꯑꯥꯕꯨ ꯂꯩꯔꯦ ꯉꯁꯥꯏꯒꯤ ꯈꯥꯔꯤꯁꯤ ꯂꯩꯔꯦ ꯑꯗꯨꯒ ꯁꯣꯝ ꯅꯥꯀꯟꯒꯤꯅ ꯁꯤꯒꯤ ꯕ꯭ꯂꯨꯅ ꯂꯩꯁꯤꯕꯨ ꯑꯣꯏꯗꯣꯏꯅꯦꯕꯀꯣ ꯖꯒꯥꯗꯤ ꯌꯥꯝ ꯆꯞ ꯆꯥꯏ ꯁ꯭ꯀ꯭ꯋꯦꯔꯒꯤ ꯁꯦꯞꯇ ꯐꯖꯅ ꯂꯩ ꯍꯥꯏꯗꯤ ꯃꯥꯒꯤ ꯁꯦꯞꯁꯦ ꯄꯨꯔꯥ ꯁ꯭ꯀ꯭ꯋꯦꯔ ꯑꯣꯏꯔꯒ ꯂꯩꯕꯗꯣ ꯑꯣꯏꯌꯦꯕꯀꯣ ꯌꯨꯝꯒ ꯁꯥꯔꯒ ꯐꯖꯅꯀꯣ ꯅꯥꯟꯅ ꯌꯨꯝ ꯄꯤꯛꯇꯛ ꯇꯧꯕ ꯑꯃ ꯁꯥꯔ ꯂꯩꯕꯩꯗꯤ ꯐꯖꯗꯣꯏꯅꯦ ꯖꯒꯥꯁꯦ ꯖꯤꯛꯖꯥꯛ ꯂꯩꯕ ꯖꯒꯥ ꯑꯣꯏꯗꯦꯕ ꯄꯨꯔꯥ ꯁ꯭ꯀ꯭ꯋꯦꯔ ꯑꯣꯏꯕꯗꯣ ꯑꯗꯨ ꯑꯣꯏꯌꯦꯕꯀꯣ ꯖꯒꯥꯒꯤꯗꯤ ꯐꯖꯕꯅꯦ ꯑꯗꯨꯒ 4.5 ꯑꯣꯏꯕ ꯑꯗꯨꯗꯣ ꯖꯒꯥꯁꯤꯒꯤ ꯃꯥꯒꯤ ꯀꯩꯅꯣꯁꯦ ꯆꯥꯎꯕꯁꯦ ꯈꯔ ꯍꯦꯟꯕ ꯍꯥꯏꯇꯥꯔꯦ 4.5 ꯈꯔ ꯍꯦꯟꯕ ꯍꯩꯔꯥꯡꯒꯣꯏꯊꯣꯡ ꯊꯣꯡꯒꯤ ꯍꯦꯛ ꯑꯣꯄꯣꯖꯤꯠ ꯑꯣꯏꯗꯣꯏꯅꯦ ꯑꯗꯣ ꯁꯨꯃꯥꯏꯅ ꯂꯩꯔꯦꯀꯣ ꯁꯤ ꯁ꯭ꯀ꯭ꯋꯦꯔ ꯁꯦꯞꯇ ꯁꯨꯃꯥꯏꯅ ꯂꯩꯔꯦ ꯑꯗꯨꯒ ꯂꯝꯕꯤ ꯊꯣꯛꯐꯝꯁꯤꯅ ꯁꯤꯗꯒꯤ ꯁꯨꯃꯥꯏꯅ ꯁꯇ꯭ꯔꯦꯠꯇ ꯊꯣꯛꯈꯤꯗꯣꯏꯕ ꯁꯇ꯭ꯔꯦꯠꯇ ꯊꯣꯛꯈꯤꯗꯣꯏꯅꯦ ꯁꯦ ꯁꯨꯃꯥꯏꯅ ꯊꯣꯛꯇꯣꯏꯅꯦ ꯑꯗꯣ ꯑꯩ ꯎꯠꯆꯔꯛꯀꯦ ꯂꯝꯕꯤ ꯊꯣꯛꯐꯝꯁꯦꯀꯣ ꯐꯖꯅ ꯑꯃꯨꯛ ꯁꯣꯝ ꯁꯥꯏꯗꯇꯒꯤ ꯃꯨꯠꯂꯛꯀꯦ ꯃꯌꯥꯝ ꯐꯖꯅ ꯎꯗ꯭ꯔꯒꯗꯤꯀꯣ ꯁꯨꯃꯥꯏꯅ ꯑꯣꯏꯗꯣꯏꯅꯦ ꯑꯗꯣ ꯁꯨꯃꯥꯏꯅ ꯈꯥꯏꯗꯅ ꯁꯤ ꯋꯥꯜ ꯂꯩꯔꯤꯁꯦ ꯑꯣꯏꯗꯣꯏꯅꯦ ꯁꯤ ꯌꯦꯡꯒꯣꯟꯁꯤꯁꯨ ꯂꯩꯁꯜꯂꯦ ꯁꯤ ꯊꯥꯡꯗꯣꯛꯈ꯭ꯔꯗꯤꯀꯣ ꯆꯞ ꯆꯥꯗꯣꯏꯅꯦ ꯖꯒꯥꯗꯤ ꯀꯩꯝꯇ ꯖꯤꯛꯖꯦꯛ ꯑꯣꯏꯗꯕꯅꯦ ꯂꯝꯕꯤ ꯀꯩꯅꯣꯁꯦ ꯍꯤꯡꯒꯣꯜꯒꯤ ꯃꯥꯒꯤ ꯁꯦꯞꯁꯦꯀꯣ ꯁ꯭ꯀ꯭ꯋꯦꯔ ꯑꯣꯏꯔꯒ ꯐꯖꯅ ꯂꯩꯕꯅꯦ ꯑꯗꯨꯒ ꯁꯨꯃꯥꯏꯅ ꯁꯤ ꯊꯣꯛꯂꯛꯑꯅꯤ ꯀꯣ ꯁꯤꯗꯒꯤ ꯁꯤ ꯊꯣꯛꯂꯛꯑꯅꯤ ꯁꯨꯃꯥꯏꯅ ꯁꯤ ꯂꯝꯕꯤ ꯑꯣꯏꯗꯣꯏꯅꯦ ꯁꯤ ꯕ꯭ꯂꯨ ꯈꯥꯏꯁꯦꯀꯣ ꯁꯤ ꯂꯝꯕꯤ ꯑꯣꯏꯗꯣꯏꯅꯦ ꯁꯨꯃꯥꯏꯅ ꯊꯣꯛꯂꯛꯑꯅꯤ ꯀꯣ ꯊꯣꯛꯂꯛꯑꯀꯥꯟꯗ ꯁꯤ ꯍꯩꯔꯥꯡꯒꯣꯏꯊꯣꯡꯒꯤ ꯍꯦꯛ ꯑꯣꯄꯣꯖꯤꯠ ꯑꯣꯏꯗꯣꯏꯅꯦ ꯎꯠꯆꯔꯛꯀꯦ ꯃꯌꯥꯝ ꯃꯃꯥꯡꯗꯁꯨ ꯑꯩꯅ ꯚꯤꯗꯤꯑꯣ ꯁꯤꯒꯤ ꯂꯝꯁꯤꯒꯤ ꯍꯥꯞꯈ꯭ꯔꯦ ꯒꯦꯠꯇ ꯍꯩꯔꯥꯡꯒꯣꯏꯊꯣꯡꯒꯤ ꯊꯣꯡꯗꯣ ꯑꯥꯗ ꯂꯩ ꯊꯣꯡꯁꯤꯒꯤ ꯍꯦꯛ ꯑꯣꯄꯣꯖꯤꯠꯇ ꯁꯤꯗ ꯑꯣꯏꯗꯣꯏꯕ ꯃꯌꯥꯝ ꯄꯥꯝꯃꯒꯗꯤ ꯀꯟꯇꯦꯛ ꯇꯧꯕꯤꯔꯛꯑꯣ ꯐꯣꯟ ꯅꯝꯕꯔꯗꯣ ꯁꯀ꯭ꯔꯤꯟꯗ ꯍꯥꯞꯆꯔꯝꯃꯒꯦ ꯁꯣꯝꯗ ꯃꯌꯥꯏ ꯂꯝꯕꯤ ꯑꯣꯏꯗꯣꯏꯅꯦ ꯁꯣꯝꯗꯅ ꯃꯣꯡꯁꯥꯡꯒꯩ ꯆꯠꯈ꯭ꯔꯅꯤ ꯁꯣꯝꯗꯅ ꯑꯃꯨꯛ ꯍꯧꯕ ꯃꯔꯛ ꯆꯠꯈꯤꯗꯣꯏꯕꯀꯣ ꯁꯤ ꯂꯩꯔꯦ ꯊꯣꯡꯗꯣ